ꯆꯨꯝꯅ ꯅꯨꯡꯁꯤꯗꯅ ꯀꯧꯕꯅꯤ. ꯑꯗꯣ ꯗꯗꯥ ꯀꯩꯒꯤꯅꯣꯕ ꯗꯗꯥꯅ ꯑꯩꯕꯨ ꯉꯁꯤ ꯊꯦꯡꯅꯁꯦꯅ ꯀꯧꯔꯤꯁꯦ? ꯊꯣꯏ, ꯍꯌꯦꯡ ꯅꯪꯒꯤ ꯑꯦꯛꯖꯥꯝ ꯍꯧꯕ ꯅꯨꯃꯤꯠꯅꯤ. ꯑꯗꯨꯒꯤ ꯋꯤꯁ ꯄꯤꯕ ꯂꯥꯛꯄꯅꯤ. ꯗꯗꯥ ꯑꯩ ꯌꯥꯝ ꯍꯔꯥꯎꯏ. ꯑꯗꯨꯒꯅꯦ ꯄꯨꯛꯅꯤꯡꯁꯨ ꯌꯥꯝꯅ ꯅꯨꯡꯁꯤꯕ ꯐꯥꯎꯔꯛꯏ. ꯀꯩꯒꯤ ꯅꯪꯗꯤ? ꯑꯩꯅ ꯅꯪꯕꯨ ꯅꯨꯡꯁꯤꯕꯒꯤ ꯃꯄꯨ ꯃꯉꯣꯟꯗ ꯅꯤꯖꯔꯤ. ꯑꯩꯒꯤ ꯊꯣꯏꯁꯦ ꯑꯁꯣꯏ ꯉꯥꯝ ꯌꯥꯎꯗꯅ ꯃꯥꯏ ꯄꯥꯛꯍꯟꯕꯤꯌꯨꯅ. ꯗꯗꯥ ꯅꯪꯅ ꯑꯩꯒꯤ ꯈꯟꯕꯤꯕꯁꯦ, ꯃꯤꯀꯨꯞ ꯈꯨꯗꯤꯡ ꯑꯩꯕꯨ ꯁꯦꯟꯅꯕꯤꯕꯁꯦ, ꯁꯤꯁꯦ ꯈꯜꯂꯨꯕꯗ ꯗꯗꯥꯁꯦ ꯇꯞꯅ ꯇꯞꯅ ꯅꯨꯡꯁꯤꯕ ꯐꯥꯎꯔꯛꯏ. ꯅꯍꯥꯟꯈꯩꯗꯤ ꯅꯨꯡꯁꯤꯗꯕ꯭ꯔꯥ ꯍꯥꯏꯁꯦ? ꯍꯧꯖꯤꯛꯇ ꯅꯨꯡꯁꯤꯕ ꯐꯥꯎꯔꯦ ꯍꯥꯏꯔꯤꯁꯤꯕꯨ? ꯅꯨꯡꯁꯤ, ꯑꯗꯣ ꯏꯆꯝ ꯆꯝꯅ ꯅꯨꯡꯁꯤꯕ ꯏꯕꯨꯡ ꯑꯃꯒꯨꯝ. ꯑꯗꯣ ꯀꯩꯗꯧꯔꯕ? ꯗꯗꯥ ꯍꯧꯖꯤꯛꯇꯤꯅꯦ ꯑꯩꯁꯨ ꯗꯗꯥꯕꯨ ꯊꯃꯣꯏ ꯁꯦꯡꯅ ꯅꯨꯡꯁꯤꯔꯦ. ꯅꯣꯡꯒꯧꯕꯤꯅ ꯅꯣꯡꯗꯣꯜ ꯊꯛꯀꯤ ꯂꯥꯏꯖ ꯋꯥꯅ ꯉꯥꯏꯕꯒꯨꯝ ꯉꯥꯏꯔꯛꯄ ꯑꯩꯒꯤ ꯊꯃꯣꯏꯒꯤ ꯋꯥꯍꯪꯒꯤ ꯄꯥꯎꯈꯨꯝ ꯉꯁꯤꯗꯤ ꯐꯪꯉꯦ. ꯑꯩ ꯌꯥꯝ ꯍꯔꯥꯎꯏ. ꯊꯣꯏ, ꯑꯩ ꯑꯃꯨꯛ ꯆꯠꯂꯒꯦ. ꯍꯣꯏ ꯗꯗꯥ. Wish you all the best for your examination. My love.